ꯑꯩꯈꯣꯏꯗꯤ ꯍꯥꯎꯋꯦ꯫ ꯌꯦꯟ ꯊꯣꯡꯕꯁꯦ ꯍꯥꯎꯋꯦ꯫ ꯅꯪ ꯍꯥꯎꯇ꯭ꯔꯣ? ꯑꯩꯈꯣꯏꯗꯤ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯒꯤ ꯇꯟꯁꯦ, ꯉꯁꯤ ꯑꯃ ꯍꯧꯕꯗ ꯄꯥꯛꯃꯟꯈ꯭ꯔꯕꯀꯣ, ꯑꯗꯒꯤ ꯑꯃꯨꯛ ꯁꯨꯃꯥꯏꯅ ꯃꯆꯥ ꯃꯆꯥ ꯑꯃꯨꯛ ꯊꯣꯛꯇꯣꯛꯑꯦ꯫ ꯇꯟ ꯃꯔꯤ, ꯑꯩꯈꯣꯏ ꯑꯍꯨꯝꯒꯤ꯫ ꯑꯗꯨꯅ ꯆꯥ ꯂꯣꯏꯔꯦꯍꯦ, ꯆꯥ ꯊꯛꯑꯁꯤ꯫ ꯑꯕꯨꯡꯉꯣ, ꯅꯪ ꯂꯣꯏꯔꯕꯣ? ꯂꯣꯏꯔꯕꯣ? ꯀꯦꯟꯇꯤ, ꯅꯪ ꯏꯔꯨꯖꯈꯤꯗꯣꯏꯔꯣ? ꯆꯥ ꯍꯥꯟꯅ ꯊꯛꯑꯁꯦ꯫ ꯀꯩꯒꯤꯅꯣ? ꯅꯪ ꯅꯣꯏꯕꯅ ꯉꯛꯑꯦꯀꯣ ꯅꯪ꯫ ꯅꯃꯥꯏ ꯅꯃꯤꯠꯀꯗꯣ꯫ ꯌꯥꯝ ꯄꯤꯖꯗꯥꯏ? ꯌꯥꯝ ꯄꯤꯖꯕ ꯅꯠꯇꯦ, ꯌꯥꯝ ꯆꯥꯒꯦ ꯍꯥꯏꯕ ꯅꯪꯅ꯫ ꯇꯧꯔꯣ꯫ ꯀꯔꯝꯕꯅꯣ ꯑꯩ ꯇꯟꯁꯤꯕꯣ? ꯑꯄꯥꯛꯄꯁꯤ ꯆꯥꯎ ꯍꯥꯏꯔꯣ? ꯌꯦꯁ꯫ ꯋꯥꯎ꯫ ꯆꯥꯅ ꯂꯨꯞꯈ꯭ꯔꯕꯗꯣ꯫ ꯅꯪ ꯀꯌꯥ ꯆꯥꯔꯒꯦ? ꯑꯩ ꯑꯃ, ꯁꯤꯒ ꯑꯅꯤ꯫ ꯅꯪꯗꯤ ꯆꯥꯗ꯭ꯔꯣ? ꯆꯥꯈ꯭ꯔꯕꯅꯦ꯫ ꯅꯪ ꯇꯟ ꯀꯌꯥ ꯍꯧꯔꯒꯦ? ꯇꯟ ꯃꯔꯤ꯫ ꯇꯔꯨꯛ ꯍꯧꯔꯛꯎ ꯌꯥꯗ꯭ꯔꯥ? ꯑꯇꯥ ꯂꯩꯔꯝꯗ꯭ꯔꯦꯍꯦ, ꯌꯥꯝꯗꯦꯅ ꯕꯨꯕꯣꯛꯅ꯫ ꯅꯪ ꯄꯨꯡ ꯀꯌꯥ ꯆꯠꯄ? ꯊꯤꯟꯕꯤꯔꯒꯦ ꯂꯥꯛꯑꯣ꯫ ꯍꯣꯔꯦꯟ ꯑꯥꯗꯒꯤꯅ ꯀꯃꯥꯏꯅ ꯆꯠꯄ ꯅꯪꯅ? ꯑꯣꯐꯤꯁ ꯒꯥꯔꯤ ꯆꯠꯇꯣꯏꯅꯦ꯫ ꯍꯜꯂꯛꯄꯁꯨ? ꯁꯤ ꯍꯌꯦꯡꯁꯦ ꯉꯥ ꯑꯩ ꯉꯁꯤ PTCꯗ ꯇ꯭ꯔꯦꯅꯤꯡ ꯑꯃ ꯄꯤꯒꯗꯕ ꯂꯩ ꯍꯥꯏꯗꯣ, ꯑꯗꯨꯒꯤ ꯑꯍꯥꯟꯕꯗꯅ ꯃꯣꯏꯒꯤ ꯑꯣꯐꯤꯁꯇ ꯉꯁꯤ ꯕꯤꯁ꯭ꯋꯀꯔꯃꯅꯤꯅ꯫ MPTC꯫ MPTC, ꯍꯣꯏꯅꯦ꯫ MPTC ꯍꯥꯏꯕꯀꯣ, ꯃꯅꯤꯄꯨꯔ ꯄꯨꯂꯤꯁ ꯇ꯭ꯔꯦꯅꯤꯡ ꯁꯦꯟꯇꯔꯗꯣ ꯄꯥꯡꯒꯩꯒꯤ꯫ ꯑꯍꯥꯟꯕꯗꯅ ꯃꯥ ꯑꯣꯐꯤꯁ ꯆꯠꯂꯒ ꯕꯤꯁ꯭ꯋꯀꯔꯃꯒꯤ ꯆꯥꯛ ꯆꯥꯅꯤ꯫ ꯀꯩ ꯍꯤꯟꯖꯥꯡ? ꯂꯥꯏꯒꯤ ꯅꯃꯥꯗ, ꯂꯥꯏꯒꯤ ꯅꯃꯥꯗ ꯃꯌꯥꯝꯁꯦ ꯂꯣꯏꯅꯃꯛ ꯍꯔꯥꯎꯅꯔꯦ꯫ ꯍꯣꯔꯦꯟ ꯅꯪ ꯁꯥꯏꯀꯜ ꯁꯦꯡꯗꯣꯛꯑꯝꯃꯨꯀꯣ, ꯉꯁꯥꯏ ꯀꯥꯔꯒ꯫ ꯃꯥ ꯅꯨꯡꯗꯥꯡ ꯋꯥꯏꯔꯝ ꯍꯜꯂꯛꯑꯒ ꯙꯨꯞ ꯊꯥꯔꯦ꯫ ꯅꯪ ꯅꯪꯅꯤꯀꯣ ꯁꯦꯡꯗꯣꯛꯄꯤꯔꯣ ꯁꯥꯏꯀꯜ꯫ ꯑꯩ ꯁꯦꯡꯗꯣꯛꯏꯕꯣ꯫ ꯁꯦꯡꯗꯣꯛꯇꯅ ꯑꯗꯨꯝ ꯂꯥꯏ ꯀꯠꯂꯁꯨ ꯌꯥꯕꯅꯤ ꯏꯕꯨꯡꯉꯣ꯫ ꯃꯗꯨꯅꯤ ꯌꯥꯝꯅ ꯍꯔꯥꯎꯔꯤꯁꯦ ꯂꯥꯏꯅ꯫ ꯀꯩ ꯌꯦꯡꯉꯤꯅꯣ ꯑꯝꯇ? ꯀꯣꯏꯒ ꯂꯣꯏ ꯆꯣꯝꯃꯦ꯫ ꯀꯣꯏꯒ ꯂꯣꯏ ꯆꯣꯝꯃꯦ ꯑꯝꯇ ꯌꯦꯡꯉꯤꯁꯤ꯫ ꯁꯤꯗ ꯌꯦꯡꯉꯨꯅꯦꯀꯣ꯫ ꯎꯔꯕ? ꯀꯣꯏꯗꯨ ꯒ꯭ꯔꯤꯟ ꯒ꯭ꯔꯤꯟ ꯆꯣꯝꯃꯦ꯫ ꯎꯕ꯭ꯔꯥ? ꯎꯕ꯭ꯔꯥ? ꯀꯥꯏꯗ ꯒ꯭ꯔꯤꯟ ꯄꯩ? ꯑꯗꯨꯅꯤ ꯇꯥꯔꯕ, ꯑꯗꯨꯅꯤ ꯀꯣꯏ ꯆꯣꯝꯃꯦ ꯍꯥꯏꯗꯣ꯫ ꯊꯣꯏꯕꯤꯒꯤ ꯀꯣꯏ ꯒ꯭ꯔꯤꯟ ꯍꯧꯔꯤꯅꯦ, ꯑꯇꯩꯗ ꯍꯧꯗ꯭ꯔꯁꯨ꯫ ꯈꯨꯅꯣꯛꯁꯦ ꯌꯦꯡꯉꯨ ꯚꯥꯏ꯫ ꯊꯣꯏꯕꯤ ꯅꯪ ꯇꯜꯂꯦꯗ, ꯅꯪ ꯊꯕꯥꯛꯇ ꯑꯣꯏꯅ ꯏꯜꯂꯛꯇꯣꯔꯦꯗ, ꯄꯨꯛꯁꯦ ꯐꯥꯏꯗ ꯑꯣꯏꯅ ꯏꯜꯂꯦꯗ, ꯇꯜꯂꯦꯗ꯫ ꯈꯣꯛꯈꯤꯒꯦꯅꯦꯍꯦ ꯅꯪꯕꯣ꯫ ꯇꯟ ꯆꯥꯁꯜꯂꯕꯅꯤꯅ ꯄꯨꯛ ꯂꯨꯝꯊꯔꯦ꯫ ꯏꯁꯤꯡ ꯑꯃꯨꯛ ꯊꯛꯆꯟꯒꯦ, ꯑꯃꯨꯛ ꯀꯣꯛ ꯑꯃꯨꯛ ꯆꯪꯒꯦ꯫ ꯏꯁꯤꯡꯗꯨ ꯑꯗꯨꯝ꯫ ꯁ꯭ꯋꯥꯏ ꯕꯖꯥꯔ ꯃꯅꯨꯡꯗꯤ ꯅꯣꯡ ꯐꯖꯅ ꯍꯩꯊꯔꯒ ꯂꯩ ꯂꯩꯔꯝꯃꯦꯍꯦ꯫ ꯑꯩꯈꯣꯏ ꯑꯗꯥꯏꯗꯤ ꯍꯩꯊꯍꯧꯗ꯭ꯔꯤꯕꯀꯣ, ꯅꯣꯡ ꯆꯨꯍꯧꯗ꯭ꯔꯤꯕ꯫ ꯒꯥꯔꯤꯁꯤꯁꯨ ꯀ꯭ꯂꯆ ꯀꯥꯎꯁꯜꯂꯀꯥꯟꯗ ꯃꯈꯣꯟ ꯑꯃ ꯊꯣꯛꯑꯦ꯫ ꯁꯤꯕꯨꯗꯤ ꯁꯤꯅꯦꯕ꯫ ꯅꯍꯥꯟ ꯍꯪꯕ ꯀꯥꯟꯗ ꯀꯩꯁꯨꯝꯇ ꯇꯧꯔꯣꯏꯅ ꯍꯥꯏꯔꯛꯏꯗꯣ ꯃꯦꯀꯥꯅꯤꯛꯅ꯫ ꯑꯗꯨꯕꯨꯗꯤ ꯒꯥꯔꯤ ꯃꯟꯊꯔꯛꯄꯅꯤꯅꯕꯀꯣ, ꯍꯜꯂꯒ ꯂꯩꯕꯗꯤ ꯌꯥꯏ, ꯌꯥꯔꯣꯏꯗꯕꯅꯤꯅ꯫ ꯀ꯭ꯋꯥꯀꯩꯊꯦꯜꯗ ꯑꯃꯨꯛ ꯆꯪꯉꯤ꯫ ꯁꯤꯒꯤ ꯆꯝꯄ꯭ꯔꯥꯁꯦ ꯑꯃꯨꯛ ꯍꯦꯛꯄ꯫ ꯑꯩꯈꯣꯏ ꯃꯥꯅ ꯆꯝꯄ꯭ꯔꯥ ꯑꯅꯤꯗ ꯂꯩꯔꯛꯑꯣꯅ ꯍꯥꯏꯔꯛꯄ꯫ ꯈꯪꯗꯦ ꯀꯔꯤ ꯁꯥꯅꯤ, ꯀꯩꯅꯣꯝꯃ ꯁꯥꯅꯤꯅ ꯍꯥꯏꯕꯅꯦꯕꯀꯣ꯫ ꯑꯗꯨ ꯍꯦꯛꯂꯛꯑꯒꯦꯅ ꯍꯦꯛꯄ ꯑꯃꯨꯛ ꯆꯪꯉꯤ꯫ ꯁꯦ, ꯁꯤꯁꯦ꯫ ꯃꯥ, ꯀꯥꯏꯗ ꯑꯃꯨꯛ ꯆꯠꯈ꯭ꯔꯦ ꯈꯨꯝꯃꯤꯗꯨꯕꯣ? ꯍꯧꯖꯤꯛ ꯈꯛꯇ ꯑꯩꯉꯣꯟꯗ, ꯃꯦ! ꯀꯗꯥꯏꯗ ꯃꯥꯅ ꯈꯨꯝꯃꯤꯁꯤꯕꯣ? ꯃꯦ! ꯆꯝꯄ꯭ꯔꯥ ꯄꯣꯔꯛꯑꯦ꯫ ꯆꯝꯄ꯭ꯔꯥꯗꯣ ꯀꯩꯗꯧꯒꯦ ꯍꯥꯏꯅꯣꯕ? ꯆꯝꯄ꯭ꯔꯥ ꯆꯪꯕ꯭ꯔꯣ? ꯄꯨꯔꯛꯑꯕꯅꯦ꯫ 10ꯃꯨꯛ ꯀꯩꯃꯨꯛ ꯍꯦꯛꯂꯛꯑꯕꯅꯤꯅꯦ꯫ ꯑꯣ, ꯌꯥꯏꯌꯦ, ꯌꯥꯏꯌꯦ꯫ ꯑꯗꯣ ꯑꯃꯁꯤ ꯆꯥꯛ ꯂꯥꯝꯃꯝꯃꯅꯤꯍꯦ꯫ ꯑꯃꯁꯤ ꯆꯥꯛ ꯂꯥꯝꯃꯝꯃꯅꯤꯍꯦ꯫ ꯄꯨꯡ 12 ꯇꯥꯗꯣꯔꯤꯁꯤꯗꯤ꯫ ꯏꯆꯥꯅꯨꯄꯥ꯫ ꯏꯆꯥꯅꯨꯄꯥ ꯏꯕꯥꯅꯤꯗꯤ ꯆꯥꯛ ꯆꯥꯊꯣꯛꯑꯦ꯫ ꯊꯣꯏꯕꯤ, ꯕꯥꯆꯧꯅ ꯍꯧꯖꯤꯛ ꯍꯥꯏꯗꯣ ꯀꯅꯥꯗꯅꯣ ꯈꯪꯉꯕ? ꯑꯩ ꯇꯨꯡꯗ ꯂꯦꯞꯄꯤꯕ ꯐꯨꯔꯤꯠ ꯑꯉꯧꯕ ꯂꯤꯠꯄ ꯃꯤ ꯃꯆꯥꯁꯦ, ꯁꯤ ꯑꯩꯅ ꯐꯨꯗꯨꯅꯤ ꯅꯣꯡꯃ꯫ ꯀꯅꯥꯗꯅꯣ ꯑꯩꯅ ꯍꯥꯏꯗꯣ ꯍꯧꯖꯤꯛꯀꯤꯗꯣ? ꯅꯪ ꯗꯗꯥꯗꯅꯦ? ꯅꯉꯣꯟꯗꯅꯦ ꯏꯕꯨꯡꯉꯣ? ꯑꯩꯗꯅꯦ ꯍꯥꯏꯕ꯫ ꯑꯣ꯫ ꯄꯨꯡ 12 ꯆꯞ ꯆꯥꯅ ꯇꯥꯔꯦ ꯍꯧꯖꯤꯛ꯫ ꯉꯥꯏ ꯉꯝꯗ꯭ꯔꯦ꯫ ꯆꯠꯊꯣꯛꯑꯦ꯫ ꯑꯩ ꯉꯥꯏꯕ ꯉꯝꯗ꯭ꯔꯦ꯫ ꯄꯨꯄꯨ ꯂꯥꯛꯄ꯫ ꯄꯨꯄꯨꯅ ꯄꯨꯄꯨ ꯂꯥꯛꯑꯒ ꯆꯥꯁꯦ ꯍꯥꯏꯕ꯫ ꯄꯨꯄꯨꯕꯨꯗꯤ ꯂꯥꯛꯄꯨꯗꯤ ꯂꯥꯛꯑꯦꯕ꯫ ꯃꯥ ꯋꯥꯠꯈꯤꯅꯦꯕ꯫ ꯏꯔꯨ ꯑꯃꯨꯛ ꯂꯨꯈꯤꯅꯤ ꯍꯥꯏꯁꯦ, ꯆꯨꯝꯗ꯭ꯔꯣ? ꯑꯩꯈꯣꯏꯗꯤ ꯍꯥꯎꯋꯦ꯫ ꯌꯦꯟ ꯊꯣꯡꯕꯁꯦ ꯍꯥꯎꯋꯦ꯫ ꯅꯪ ꯍꯥꯎꯇ꯭ꯔꯣ? ꯑꯩꯈꯣꯏꯗꯤ꯫ ꯅꯪꯗꯣ ꯍꯥꯎꯋꯦꯀꯣ꯫ ꯑꯗꯤ ꯊꯣꯡꯕ꯫ ꯍꯥ? ꯅꯪꯗꯣ ꯎꯇꯤ ꯊꯣꯡꯕ ꯍꯥꯎꯋꯦ꯫ ꯑꯩꯈꯣꯏꯗꯤ ꯆꯤꯀꯟ ꯂꯣꯂꯤꯄꯣꯞ ꯂꯩ꯫ ꯑꯕꯨꯡꯉꯣ ꯆꯥꯁꯤꯜꯂꯣꯏ, ꯆꯤꯀꯟ ꯂꯣꯂꯤꯄꯣꯞꯇꯣ ꯃꯥ ꯎꯈꯤꯅꯤ꯫ ꯑꯩ ꯃꯨꯟꯅ ꯌꯦꯡꯉꯤꯁꯦ꯫ ꯐꯥꯒꯤ ꯇꯧꯕꯅꯦ ꯕꯥꯆꯧꯅ꯫ ꯅꯣꯏꯗꯨꯁꯨ ꯑꯃ ꯊꯅꯝꯕꯅꯦ꯫ ꯅꯣꯏ ꯃꯃꯥꯗ ꯄꯤꯈꯤꯅꯤ ꯕꯥꯆꯧꯅ꯫ ꯃꯃꯥꯗ ꯍꯪꯉꯨꯆꯣꯅꯦ ꯆꯣ꯫ ꯍꯪꯉꯨꯆꯣ, ꯍꯪꯉꯨꯆꯣ, ꯕꯥꯆꯧ ꯆꯤꯀꯟ ꯂꯣꯂꯤꯄꯣꯞ ꯄꯤꯔꯝꯕ꯭ꯔꯅ꯫ ꯍꯪꯉꯨꯆꯣ ꯃꯃꯥꯗ꯫ ꯀꯥꯏꯗꯅꯣ ꯆꯠꯂꯨꯕꯗꯨꯅꯤ? ꯇꯣꯡꯂꯥꯎꯕꯤꯗ꯫ ꯀꯤꯂꯣꯃꯤꯇꯔ 40 ꯂꯥꯞꯄꯤ ꯁꯤꯗꯩ꯫ ꯑꯦ, ꯁꯤꯗꯒꯤ? ꯂꯥꯞꯄꯤꯌꯦ ꯑꯗꯨꯝ꯫ 40, ꯑꯩ ꯁꯤꯗꯩ 104ꯗꯩ ꯊꯧꯕꯅꯦꯕ꯫ ꯑꯗꯣ ꯁꯤꯗ ꯑꯩ ꯍꯧꯖꯤꯛ ꯂꯥꯛꯏꯁꯦ 83ꯅꯦ꯫ ꯌꯥꯝꯅ ꯅꯛꯄꯗꯤ ꯃꯥꯜꯂꯒ ꯀꯤꯂꯣꯃꯤꯇꯔ ꯌꯥꯝ ꯂꯥꯞꯄꯤ꯫ ꯆꯠꯄ ꯍꯥꯏꯗꯕꯤ ꯂꯝꯕꯤꯗꯣ꯫ ꯑꯗꯨꯝ ꯆꯠꯂꯦ꯫ ꯑꯣ꯫ ꯑꯍꯥꯟꯕ ꯈꯨꯟꯗꯣ꯫ ꯃꯣꯏꯔꯥꯡꯂꯣꯝ ꯆꯠꯂꯤꯔꯕ? 3ꯂꯣꯝ꯫ ꯃꯣꯏꯔꯥꯡ ꯂꯝꯈꯥꯏꯗꯒꯤ ꯀꯤꯂꯣꯃꯤꯇꯔ 3ꯃꯨꯛ ꯆꯠꯂꯦ꯫ ꯑꯣ꯫ ꯇꯣꯡꯂꯥꯎꯕꯤ ꯕꯖꯥꯔꯗꯣ꯫ ꯑꯣ꯫ ꯆꯨꯔꯆꯥꯟꯄꯨꯔ ꯃꯥꯔꯀꯦꯠ꯫ ꯑꯣ, ꯑꯩ ꯈꯪꯉꯦ, ꯃꯗꯨꯗꯤ ꯇꯣꯡꯂꯥꯎꯕꯤꯗꯣ ꯑꯣꯏꯔꯦ꯫ ꯑꯣ꯫ ꯀꯕꯣꯛꯀ ꯌꯥꯝ ꯐꯪꯕꯗꯣ꯫ ꯑꯣ, ꯑꯩ ꯈꯪꯉꯦ, ꯈꯪꯉꯦ꯫ ꯑꯩꯈꯣꯏ ꯕꯥ ꯇꯣꯡꯂꯥꯎꯕꯤꯗ ꯀꯦꯁ ꯆꯠꯂꯨꯕ ꯍꯥꯏꯇꯥꯔꯦ꯫ ꯑꯗꯨꯒꯤꯅꯤ꯫ ꯍꯧꯖꯤꯛꯄꯨꯗꯤ ꯄꯨꯡ 12 ꯍꯥꯏꯇꯥꯔꯦ꯫ ꯒꯥꯔꯤꯁꯨ ꯈꯤꯇꯪ ꯆꯥꯝꯊꯣꯛꯎꯒꯦ꯫ ꯒꯥꯔꯤꯁꯤꯕꯨ ꯍꯧꯖꯤꯛ ꯆꯥꯝꯊꯣꯛꯄ ꯀꯥꯟꯅꯒꯗ꯭ꯔꯣ? ꯍꯣꯔꯦꯟ ꯑꯃꯨꯛ ꯊꯧꯗꯨ ꯂꯩꯔꯦ꯫ ꯅꯠꯇꯦ, ꯍꯣꯔꯦꯟ ꯉꯥꯏꯍꯥꯛꯇꯪ ꯃꯃꯥꯏ ꯈꯤꯇꯪ ꯆꯥꯝꯊꯣꯛꯑꯣ, ꯍꯣꯔꯦꯟ ꯈꯤꯇꯪ ꯁꯤꯠꯇꯣꯛꯑ ꯂꯣꯏꯔꯦ꯫ ꯍꯥ? ꯃꯇꯝꯗꯣ ꯃꯥꯡꯉꯦꯅ꯫ ꯍꯣꯔꯦꯟ ꯈꯤꯇꯪ ꯇꯩꯔ ꯃꯃꯥꯡ ꯆꯥꯝꯊꯣꯛꯑ ꯌꯥꯔꯦꯕ꯫ ꯅꯣꯡꯃ ꯆꯥꯝꯊꯣꯛꯑ ꯍꯧꯖꯤꯛ ꯆꯥꯝꯕꯤꯍꯧꯔꯗꯤ ꯑꯗꯨꯝ ꯃꯣꯠꯀꯦ ꯃꯣꯠꯂꯣ ꯍꯣꯔꯦꯟ ꯇꯥꯏꯃꯤꯡ ꯑꯣ, ꯀꯟꯊꯣꯛꯑꯒ ꯌꯥꯏꯑꯕꯀꯣ꯫ ꯑꯩ ꯒꯥꯔꯤꯗꯣ ꯑꯝꯇ ꯏꯁꯤꯡꯒꯤ ꯌꯥꯎꯔꯤꯕ ꯃꯤꯅꯤꯡꯒꯤ ꯁꯤꯟꯇꯦꯛꯁꯇꯣ? ꯌꯥꯎꯕꯅꯤ꯫ ꯑꯗꯨꯝ ꯃꯗꯨꯒꯤ ꯁꯤ ꯀꯥꯞꯊꯣꯛꯑꯒꯦ꯫ ꯅꯣꯡꯕꯨꯗꯤ ꯆꯨꯔꯛꯀꯗꯧꯔꯤ, ꯑꯗꯨ ꯑꯣꯏꯔꯒꯁꯨ ꯍꯣꯔꯦꯟ ꯉꯁꯤꯗꯤ ꯕꯤꯁ꯭ꯋꯀꯔꯃꯅꯤꯅꯕꯀꯣ, ꯂꯥꯏ ꯈꯣꯏꯔꯝꯒꯗꯕꯅꯤꯅ ꯑꯩꯒꯤ ꯆꯥꯝꯐꯝ ꯊꯣꯛꯄ ꯆꯥꯝꯊꯣꯛꯎꯔꯒꯦ꯫ ꯇꯨ, ꯅꯣꯡ ꯃꯪꯉꯦꯕ ꯁꯤꯗ꯫ ꯃꯪꯕ ꯅꯠꯇꯦ, ꯇꯥꯕ ꯍꯧꯔꯛꯑꯕꯅꯤꯅꯦ꯫ ꯑꯗꯨꯅ ꯅꯍꯥꯟꯒꯤ ꯄꯝꯗꯣ ꯂꯩꯔꯤꯕꯀꯣ, ꯕꯕꯥꯒꯤ, ꯃꯗꯨꯅ ꯇꯧꯔꯒ ꯐꯤꯕꯤ ꯍꯦꯛꯇ ꯄꯥꯛꯊꯣꯛꯑꯒꯦ꯫ ꯒꯥꯔꯤ ꯆꯥꯝꯕ ꯄꯨꯡꯂꯣꯏ ꯂꯣꯏꯔꯦ꯫ ꯑꯩꯈꯣꯏ ꯅꯥꯎꯒꯤꯁꯨ ꯆꯥꯝꯊꯣꯛꯄꯤꯔꯦ ꯀꯣ꯫ ꯑꯩ ꯏꯆꯥꯅꯨꯄꯥ ꯁꯥꯏꯀꯜ ꯂꯩꯔꯦꯅ꯫ ꯑꯗꯣ ꯅꯣꯡꯁꯦ ꯈꯔ ꯈꯔ ꯆꯨꯔꯛꯑꯝꯕꯅꯦ, ꯍꯧꯖꯤꯛ ꯑꯃꯨꯛ ꯂꯦꯞꯈ꯭ꯔꯦꯕꯀꯣ ꯅꯣꯡ ꯒꯥꯔꯤ ꯆꯥꯝꯃꯤꯀꯥꯟꯗ꯫ ꯑꯩ ꯁꯤꯁꯦ ꯀꯃꯥꯏꯅ ꯇꯧꯒꯦ? ꯒ꯭ꯂꯥꯁꯀꯤꯁꯦ? ꯊꯧꯖꯤꯟꯕꯗꯣ ꯑꯩ ꯇꯩꯊꯣꯛꯑꯒ ꯑꯗꯨꯝ ꯅꯪꯅ ꯑꯗꯨꯝ ꯊꯧꯖꯤꯟꯒꯦ ꯍꯥꯏꯔꯦꯅꯦ꯫ ꯑꯩ ꯁꯤ ꯃꯌꯥꯝꯁꯦ ꯂꯣꯏꯁꯤꯜꯂꯒꯦ꯫ ꯑꯗꯨꯅ ꯄꯨꯡ 1:30 ꯇꯥꯁꯟꯈ꯭ꯔꯦ, ꯄꯨꯡꯂꯣꯏ ꯂꯣꯏꯔꯦ ꯀꯣ꯫ ꯅꯣꯡꯁꯨ ꯍꯧꯖꯤꯛ ꯍꯥꯡꯈ꯭ꯔꯦꯕ, ꯌꯥꯝ ꯐꯔꯦ꯫ ꯉꯁꯥꯏ ꯊꯤꯔꯤ ꯊꯤꯔꯤ ꯆꯨꯔꯝꯃꯕꯅꯦꯕ ꯅꯣꯡꯁꯦ, ꯍꯧꯖꯤꯛꯄꯨꯗꯤ ꯍꯥꯡꯈ꯭ꯔꯦꯕ ꯀꯣ꯫ ꯑꯩꯈꯣꯏꯁꯦ ꯕꯤꯁ꯭ꯋꯀꯔꯃꯥꯒꯤ ꯀꯩ ꯂꯩꯗꯣꯏꯔꯣ? ꯂꯩꯗꯣꯏꯅꯦ꯫ ꯑꯥꯗ ꯑꯩꯈꯣꯏ ꯃꯤꯅ ꯖꯤꯂꯤꯕꯤ ꯅꯨꯡꯗꯤ ꯌꯥꯝ ꯍꯧꯍꯧꯋꯦ ꯕꯤꯁ꯭ꯋꯀꯔꯃꯥꯒꯤ꯫ ꯒꯥꯔꯤ ꯍꯥꯏꯔꯦ ꯂꯣꯏꯅꯃꯛ ꯆꯥꯝ ꯂꯣꯏꯔꯦ꯫ ꯁꯤꯟꯗꯨꯔꯒꯨꯝꯕ ꯂꯩꯒꯗ꯭ꯔꯥ? ꯂꯩꯔꯣꯏꯌꯦ? ꯀꯩ ꯂꯣꯏꯅꯃꯛ ꯍꯧꯍꯧꯔꯦ꯫ ꯑꯩꯈꯣꯏꯗꯤ ꯕꯤꯁ꯭ꯋꯀꯔꯃꯥꯒꯤ ꯖꯤꯂꯤꯕꯤ ꯍꯧꯕ ꯂꯣꯏꯔꯦ꯫ ꯍꯣꯝ ꯃꯦꯗ꯫ ꯀꯔꯤ? ꯁꯤꯗꯤ ꯌꯥꯝ ꯐꯖꯕꯅꯦꯕ꯫ ꯌꯦꯟꯊꯣꯛꯄꯩꯗꯤ ꯂꯥꯏꯒꯤꯗ ꯁꯤꯅ ꯇꯣꯉꯥꯟꯕ꯫ ꯑꯩꯈꯣꯏ ꯖꯁ ꯂꯥꯛꯑꯅꯤ ꯍꯥꯏꯕ꯭ꯔꯥ? ꯂꯥꯛꯄ ꯍꯧꯔꯝꯃꯅꯤꯌꯦ꯫ ꯑꯗꯨꯅꯦ ꯃꯥ ꯌꯧꯔꯗꯤ ꯉꯟꯅ ꯁꯠ ꯂꯥꯎꯅ ꯈꯣꯏꯔꯝ ꯊꯣꯛꯅꯕ꯫ ꯑꯗꯨꯅ ꯁ꯭ꯋꯥꯏꯗ ꯆꯥꯏꯔꯤ ꯃꯌꯥꯝꯁꯦ ꯑꯝꯇ ꯂꯣꯏꯁꯤꯟꯒꯦ, ꯑꯗꯨꯒ ꯑꯩꯒꯤ ꯀꯦꯃꯦꯔꯥ ꯀꯣ, ꯑꯗꯒꯤ ꯑꯩꯒꯤ ꯂꯦꯞꯇꯣꯞ, ꯏꯂꯦꯛꯇ꯭ꯔꯣꯅꯤꯛ ꯗꯤꯚꯥꯏꯁ ꯍꯥꯏꯇꯥꯔꯦꯅꯦ, ꯃꯗꯨꯁꯨ ꯑꯩꯒꯤꯁꯨ ꯈꯨꯠꯁꯨ ꯈꯨꯠꯂꯥꯏꯅꯤꯅꯕꯀꯣ, ꯃꯗꯨꯁꯨ ꯕꯤꯁ꯭ꯋꯀꯔꯃ ꯇꯧꯒꯦ꯫ ꯑꯗꯨꯅ ꯁꯤ ꯃꯌꯥꯝꯗꯣ ꯑꯝꯇ ꯁꯦꯡꯗꯣꯛꯈꯤꯒꯦ꯫ ꯑꯥꯏꯄꯦꯗꯇꯨꯁꯨ ꯕꯕꯥꯒꯤꯗꯤ ꯈꯨꯠꯂꯥꯏꯅꯤꯅ꯫ ꯑꯣ꯫ ꯒ꯭ꯌꯥꯟ ꯇꯥꯔꯕ? ꯑꯗꯨꯗꯤ ꯉꯁꯤ ꯁꯤꯖꯤꯟꯅꯕ ꯌꯥꯗ꯭ꯔꯦ? ꯍꯣꯔꯦꯟ ꯉꯥꯏꯍꯥꯛꯇꯪ ꯁꯤꯗ ꯗꯨꯛ ꯊꯥꯕꯒꯤꯅꯦ꯫ ꯑꯗꯨꯅ ꯕꯕꯥ ꯁꯤ ꯇꯦꯕꯜꯗ ꯆꯥꯏꯔꯤ ꯃꯌꯥꯝꯁꯦ ꯂꯣꯏꯁꯤꯟꯈꯤꯒꯦ ꯍꯥꯏꯔꯤꯁꯦ꯫ ꯈꯪꯉꯕꯣ? ꯂꯣꯏꯔꯦ꯫ ꯁꯤ ꯃꯉꯥꯏꯔꯦ ꯑꯩꯒꯤꯀꯣ꯫ ꯑꯗꯨꯗ ꯁꯤꯗ ꯑꯩꯒꯤ ꯃꯔꯛꯁꯤꯗ ꯀꯦꯃꯦꯔꯥ ꯁ꯭ꯋꯥꯏꯗ ꯊꯝꯃꯛꯑꯅꯦꯕꯀꯣ꯫ ꯐꯣꯟꯕꯨꯗꯤ ꯌꯥꯎꯔꯣꯏꯗ꯫ ꯁꯤꯁꯦ꯫ These are my device. ꯑꯩꯈꯣꯏ ꯅꯥꯎꯁꯨ ꯂꯥꯛꯑꯦ꯫ ꯑꯗꯣ ꯁꯤꯈꯛ ꯉꯥꯏꯔꯦ ꯆꯥꯝꯒꯗꯣꯏꯁꯦ꯫ ꯑꯗꯨꯅ ꯒꯥꯔꯤꯁꯦ ꯃꯥꯒꯤꯗꯤ ꯁꯨꯃꯥꯏꯅ ꯊꯝꯃꯅꯦꯕꯀꯣ꯫ ꯑꯗꯨꯅ ꯑꯩꯒꯤꯁꯦ ꯁꯣꯝꯗ ꯃꯃꯥꯡꯂꯣꯝꯗ ꯈꯔ, ꯁꯣꯝ ꯃꯅꯤꯡꯂꯣꯝꯗ ꯈꯔ ꯊꯧꯒꯠꯂꯒ ꯊꯝꯃꯒꯦ꯫ ꯀꯩꯒꯤꯅꯣꯗ ꯁꯤꯒꯤ ꯖꯒꯥꯁꯦ ꯌꯥꯝ ꯄꯤꯛꯇꯣꯔꯤꯕꯀꯣ꯫ ꯁꯨꯃꯥꯏꯅ ꯖꯒꯥꯁꯦ ꯆꯟꯗ꯭ꯔꯕꯅꯤꯅꯕꯀꯣ꯫ ꯑꯩꯈꯣꯏ ꯅꯥꯎꯒꯤꯅ ꯇꯨꯡꯗ ꯑꯗꯨꯝ ꯂꯩꯖꯔꯁꯤꯅꯤ ꯃꯥꯒꯤꯅ꯫ ꯁꯤꯗꯤ, ꯁꯤ ꯑꯗꯨꯝ ꯌꯥꯔꯦ ꯅꯠꯇ꯭ꯔꯥ? ꯃꯤ ꯆꯠꯇꯅꯕ ꯁ꯭ꯇꯣꯞ ꯑꯃ ꯊꯥꯒꯦ꯫ ꯂꯥꯏ ꯈꯨꯔꯨꯝꯕ ꯂꯣꯏꯔꯦ ꯀꯣ꯫ ꯑꯗꯨꯅ ꯀꯥꯞꯄꯤꯁꯤꯅ ꯑꯩꯒꯤ ꯐꯣꯟꯗꯒꯤꯅꯦꯕ꯫ ꯑꯗꯨꯅ ꯁꯤꯒꯤ, ꯏꯃꯥ, ꯐꯦꯟ ꯊꯥꯕꯗ ꯀꯩꯅꯣ ꯃꯨꯠꯈ꯭ꯔꯦꯅꯦꯍꯦ, ꯀꯦꯟꯗꯜ꯫ ꯑꯁ, ꯀꯦꯟꯗꯜ ꯃꯨꯠꯀꯦ ꯇꯧꯋꯦ ꯀꯣ꯫ ꯑꯗꯨꯅ ꯁꯤ ꯂꯣꯏꯕꯐꯥꯎ ꯉꯥꯏ ꯇꯥꯕꯅꯦ ꯑꯩꯒꯤ ꯀꯦꯃꯦꯔꯥ ꯊꯥꯡꯒꯠꯀꯦ ꯍꯥꯏꯔꯒꯗꯤꯕꯀꯣ꯫ ꯄꯨꯡꯈꯥꯏꯃꯨꯛ ꯀꯩꯃꯨꯛ ꯑꯗꯨꯝ ꯆꯪꯈꯤꯗꯧ ꯃꯥꯜꯂꯦ꯫ ꯍꯧꯖꯤꯛꯄꯨꯗꯤ ꯄꯨꯡ 5 ꯃꯤꯅꯤꯠ 15 ꯆꯠꯂꯦꯕ꯫ ꯍꯧꯖꯤꯛ ꯄꯨꯡ 7:30 ꯇꯥꯁꯤꯜꯂꯛꯑꯦ꯫ ꯑꯩ ꯉꯁꯥꯏꯗꯒꯤ ꯑꯗꯨꯝ ꯑꯦꯗꯤꯇꯤꯡ ꯇꯧꯔꯒ ꯂꯩꯔꯦꯕ ꯀꯣ꯫ ꯃꯃꯥꯒꯤ ꯖꯤꯂꯤꯕꯤꯗꯨꯁꯨ ꯑꯃ ꯆꯥꯔꯦ, ꯑꯗꯩ ꯂꯗꯨ ꯅꯨꯡ ꯈꯔ ꯆꯥꯔꯦ, ꯑꯗꯨꯒ ꯑꯦꯗꯤꯇꯤꯡ ꯇꯧꯔꯒ ꯉꯁꯥꯏꯗꯒꯤ ꯑꯗꯨꯝ ꯂꯩꯔꯤꯅꯦꯕꯀꯣ ꯁꯤꯁꯦ꯫ ꯑꯗꯨꯅ ꯑꯦꯗꯤꯇꯤꯡ ꯇꯧꯕ ꯂꯣꯏꯔꯦꯕ꯫ ꯁꯤꯒꯤ ꯍꯧꯖꯤꯛ ꯍꯧꯖꯤꯛ ꯅꯝꯃꯤꯕ ꯁꯤꯒꯤ ꯄꯥꯔꯠꯁꯦ ꯁꯤ ꯈꯛꯇ ꯉꯥꯏꯔꯦꯕ ꯍꯥꯞꯀꯗꯣꯏꯁꯦ꯫ ꯑꯗꯨ ꯇꯧꯔꯒ ꯄꯨꯡꯂꯣꯏ ꯂꯣꯏꯔꯅꯤꯀꯣ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Choo. Choo.